ꯂꯣꯛ ꯁꯚꯥ ꯃꯤꯈꯜ ꯑꯁꯤꯒꯤꯗꯃꯛ ꯈꯨꯠꯁꯨ ꯈꯨꯠꯂꯥꯏ ꯄꯤꯈꯠꯂꯛꯅꯕ ꯂꯩꯉꯥꯛꯅ ꯍꯥꯏꯔꯤꯕ ꯑꯁꯤ ꯂꯥꯟ ꯃꯔꯛ ꯑꯁꯤꯗ ꯑꯩꯈꯣꯏ ꯄꯨꯝꯅꯃꯛ ꯊꯋꯥꯏ ꯊꯥꯔꯣ ꯍꯥꯏꯔꯤꯕꯔꯥ ꯍꯥꯏꯅ ꯏꯃꯥꯒꯤ ꯃꯩꯔꯥꯅ ꯍꯪꯂꯛꯂꯤ꯫ ꯉꯁꯤ ꯃꯦꯖꯣ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯊꯥꯡꯖꯤꯡ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯃꯦꯗꯤꯌꯥ ꯀꯣꯑꯣꯔꯗꯤꯅꯦꯇꯔ ꯄꯂꯨꯡꯕꯝ ꯔꯥꯅꯤꯕꯂꯥꯅ ꯃꯈꯥ ꯇꯥꯔꯗꯨꯅ, ꯍꯧꯖꯤꯛ ꯊꯣꯛꯂꯤꯕ ꯀꯨꯀꯤ ꯈꯨꯠꯂꯥꯏ ꯄꯥꯏꯕꯁꯤꯡꯒ ꯂꯥꯟ ꯃꯥꯌꯣꯛꯅꯔꯤꯕ ꯚꯤꯂꯦꯖ ꯚꯣꯂꯨꯟꯇꯤꯌꯔꯁꯤꯡꯅ ꯈꯨꯠꯇ ꯈꯨꯠꯂꯥꯏ ꯄꯥꯏꯗꯨꯅ ꯈꯨꯟ ꯉꯥꯛꯂꯤ꯫ ꯂꯥꯟ ꯑꯁꯤꯒꯤ ꯋꯥꯔꯣꯏꯁꯤꯟ ꯑꯃ ꯄꯨꯔꯛꯄꯁꯨ ꯂꯩꯇ꯭ꯔꯤꯕ ꯃꯇꯝ ꯑꯁꯤꯗ ꯂꯩꯉꯥꯛꯅ ꯂꯣꯛ ꯁꯚꯥ ꯃꯤꯈꯜꯒꯤꯗꯃꯛ ꯍꯤꯡꯁꯥ ꯊꯣꯛꯇꯅꯕ ꯂꯥꯏꯁꯦꯟꯁ ꯒꯟꯁꯤꯡ ꯂꯧꯈꯠꯅꯅꯕ ꯑꯣꯔꯗꯔ ꯑꯃ ꯊꯣꯔꯛꯂꯦ꯫ ꯃꯁꯤꯅ ꯇꯥꯛꯄꯗꯤ ꯂꯥꯟ ꯑꯁꯤꯗꯒꯤ ꯃꯤꯌꯥꯝ ꯄꯨꯝꯕ ꯃꯤꯈꯜꯗ ꯍꯨꯝꯗꯨꯅ ꯄꯨꯅꯅꯕ ꯍꯣꯠꯅꯔꯤ꯫ ꯂꯩꯉꯥꯛꯅ ꯂꯧꯈꯠꯂꯛꯂꯤꯕ ꯈꯣꯡꯊꯥꯡ ꯑꯁꯤ ꯃꯤꯌꯥꯝ ꯄꯨꯝꯕ ꯁꯤꯖꯔꯣ ꯍꯥꯏꯕꯒ ꯃꯥꯟꯅꯔꯦ꯫ ꯃꯦ 3ꯗꯒꯤ ꯍꯧꯔꯛꯂꯤꯕ ꯂꯥꯟ ꯑꯁꯤꯅ ꯃꯔꯝ ꯑꯣꯏꯗꯨꯅ ꯑꯋꯥ ꯑꯅꯥ, ꯃꯤꯁꯤ ꯃꯤꯅꯥ ꯊꯣꯛꯂꯤꯕ ꯂꯥꯟ ꯋꯥꯔꯣꯏꯁꯤꯟ ꯄꯨꯔꯛꯇ꯭ꯔꯤ꯫ ꯆꯩꯔꯛ ꯑꯁꯤꯗ ꯃꯤꯈꯜ ꯇꯧꯔꯒꯅꯤ ꯍꯥꯏꯅ ꯂꯥꯎꯊꯣꯔꯛꯄ ꯑꯁꯤ ꯃꯅꯤꯄꯨꯔ ꯃꯤꯌꯥꯝꯒꯤ ꯑꯣꯏꯅ ꯂꯥꯏꯕꯛ ꯊꯤꯕꯅꯤ꯫ ꯂꯩꯉꯥꯛꯀꯤ ꯑꯣꯏꯕ ꯅꯤꯌꯣꯝ ꯂꯩꯔꯒꯁꯨ ꯐꯤꯚꯝ ꯑꯁꯤꯗ ꯀꯔꯝꯅ ꯈꯨꯠꯂꯥꯏ ꯌꯥꯎꯗꯅ ꯀꯨꯀꯤ ꯂꯥꯜꯍꯧꯕꯁꯤꯡꯅ ꯃꯤꯆꯝꯗ ꯑꯣꯟꯁꯤꯟꯗꯨꯅ ꯅꯣꯡꯃꯩ ꯀꯥꯞꯁꯤꯜꯂꯛꯂꯤꯕꯁꯤꯕꯨ ꯀꯔꯝꯅ ꯑꯩꯈꯣꯏꯅ ꯊꯦꯡꯅꯒꯅꯤ? ꯈꯨꯠꯂꯥꯏ ꯁꯤꯖꯤꯟꯅꯕ ꯍꯥꯏꯕꯁꯦ ꯊꯋꯥꯏꯒ ꯍꯛꯆꯥꯡꯒ, ꯈꯨꯠꯂꯥꯏ ꯁꯤꯟꯅꯕ ꯍꯥꯏꯕꯁꯤ ꯊꯋꯥꯏꯒ ꯍꯛꯆꯥꯡꯒ ꯈꯥꯏꯅꯔꯣ ꯍꯥꯏꯕꯅꯤ꯫ ꯃꯅꯤꯄꯨꯔꯒꯤ ꯃꯤꯌꯥꯝ ꯃꯤꯀꯞ ꯊꯣꯛꯄ ꯃꯊꯧ ꯇꯥꯔꯦ꯫ ꯚꯣꯠꯇ ꯄꯣꯠꯂꯥꯏ ꯆꯨꯕ ꯇꯣꯛꯂꯁꯤ ꯍꯥꯏꯈꯤ꯫ ꯑꯗꯨ ꯌꯧꯅ ꯃꯒꯨꯟ ꯂꯩꯈ꯭ꯔꯕ, ꯑꯗꯨ ꯌꯧꯅ ꯆꯥꯎꯔꯕ, ꯋꯥꯈꯜ ꯇꯥꯃꯤꯟꯅꯔꯦ ꯍꯥꯏꯅ ꯄꯤꯁ ꯇꯣꯛꯇ ꯂꯥꯛꯑꯅꯤ ꯍꯥꯏꯅ ꯂꯥꯛꯇꯅ ꯈꯨꯌꯦꯛ ꯄꯤꯅꯗꯅ ꯄꯨꯝꯅꯃꯛ ꯌꯥꯃꯤꯟꯅꯔꯒ ꯂꯩꯔꯤꯉꯩ ꯃꯔꯛꯇꯨꯗ ꯍꯥꯏꯔꯤꯕ ꯏꯆꯥ ꯑꯍꯨꯝꯗꯨꯕꯨ ꯐꯥꯔꯒ ꯄꯨꯈꯤꯕ ꯍꯥꯏꯕꯁꯦ, ꯃꯁꯤ ꯃꯃꯥ ꯑꯣꯏꯕꯤ ꯑꯩꯈꯣꯏꯒꯤ ꯊꯃꯣꯏꯅ ꯌꯥꯝ ꯄꯦꯟꯗꯦ, ꯌꯥꯝ ꯌꯥꯅꯤꯡꯗꯦ꯫ ꯃꯁꯤ ꯌꯥꯝ ꯀꯟꯅ ꯑꯩꯈꯣꯏꯅ ꯀꯟꯗꯦꯝ ꯇꯧꯅꯤꯡꯉꯤ꯫ ꯉꯥꯌꯣꯛ ꯆꯐꯨ ꯃꯅꯨꯡꯗ ꯍꯥꯞꯆꯤꯜꯂꯒ ꯐꯥꯅꯤꯡ ꯐꯥꯅꯤꯡꯕ ꯃꯇꯝꯗ ꯐꯥꯔꯒ ꯍꯥꯠꯄ, ꯐꯥꯔꯒ ꯐꯨꯕ, ꯐꯥꯔꯒ ꯗꯟꯗꯤ ꯄꯤꯕ ꯉꯝꯕꯗꯨꯅꯗꯤ ꯅꯣꯡꯃꯇ ꯐꯥꯎꯕ ꯃꯌꯨꯝꯗ ꯅꯤꯡꯊꯤ ꯅꯨꯡꯉꯥꯏꯅ ꯆꯥꯛ ꯆꯥꯈꯣꯝ ꯑꯃ ꯃꯄꯨꯡ ꯐꯥꯅ ꯍꯨꯛꯑꯒ ꯆꯥꯕ ꯉꯝꯖꯗ꯭ꯔꯕ, ꯃꯤꯀꯨꯞ ꯑꯃꯠꯇ ꯐꯥꯎꯕ ꯄꯣꯊꯥꯕ ꯉꯝꯗꯅ ꯃꯌꯨꯝꯗ ꯂꯦꯟꯕ ꯉꯝꯗ꯭ꯔꯕ, ꯇꯨꯝꯕ ꯉꯝꯗ꯭ꯔꯕ, ꯀꯥꯡ ꯇꯨꯃꯤꯠ ꯃꯔꯛꯇ, ꯎꯔꯛ ꯋꯥꯔꯛꯇ ꯈꯨꯟ ꯉꯥꯛꯀꯅꯤ, ꯂꯩꯕꯥꯛ ꯉꯥꯛꯀꯅꯤ, ꯃꯅꯤꯄꯨꯔ ꯀꯥꯏꯕ ꯌꯥꯔꯣꯏ ꯍꯥꯏꯗꯅ ꯆꯦꯜꯂꯤꯕ ꯑꯩꯈꯣꯏꯒꯤ ꯈꯨꯟ ꯉꯥꯛꯂꯤꯕ ꯏꯆꯥꯁꯤꯡꯗꯨꯒꯤ ꯂꯥꯏꯕꯛꯇꯤ ꯀꯔꯣꯝꯗ ꯄꯨꯕꯤꯗꯣꯔꯤ? ꯉꯁꯤꯒꯤ ꯂꯩꯉꯥꯛꯅ ꯃꯣꯏꯒꯤ ꯂꯥꯏꯕꯛꯁꯦ ꯀꯔꯣꯝꯗ ꯄꯨꯕꯤꯒꯗꯧꯔꯤ, ꯀꯔꯝꯍꯥꯏꯅ ꯂꯦꯞꯄꯤꯒꯗꯧꯔꯤ, ꯂꯩꯉꯥꯛꯅ ꯀꯔꯤ ꯇꯧꯕꯤꯒꯗꯒꯦ ꯍꯥꯏꯕꯁꯦ, ꯃꯁꯤꯃꯁꯨ ꯃꯃꯥ ꯑꯣꯏꯕꯁꯤꯡꯒꯤ ꯑꯆꯧꯕ ꯋꯥꯍꯪꯅꯤ ꯉꯁꯤꯒꯤ ꯂꯩꯉꯥꯛꯇ ꯊꯝꯖꯔꯤꯕ꯫ ꯑꯗꯨꯒꯨꯝꯕ ꯏꯆꯥꯁꯤꯡꯗꯨ ꯁꯣꯛꯂꯛꯄ ꯃꯇꯝꯗꯗꯤ ꯃꯃꯥ ꯑꯣꯏꯕꯁꯤꯡꯅ ꯇꯨꯃꯤꯟꯅ ꯂꯦꯞꯄꯒ ꯂꯩꯒꯅꯤ ꯍꯥꯏꯕꯒꯤ ꯑꯥꯁꯥ ꯇꯧꯕꯤꯒꯅꯨ꯫ ꯈꯥꯡꯕ ꯉꯝꯕꯒꯤ ꯄꯥꯡꯒꯜꯒꯤ ꯋꯥꯡꯃ ꯂꯥꯜꯂꯛꯄ ꯇꯥꯔꯒꯗꯤ, ꯃꯃꯥ ꯑꯣꯏꯕꯤ ꯄꯨꯝꯅꯃꯛ ꯆꯣꯡꯊꯣꯛꯇꯅ ꯏꯆꯥꯁꯤꯒꯤ ꯃꯥꯡ ꯊꯥꯔꯒ ꯁꯤꯕ ꯉꯝꯕꯒꯤ ꯄꯥꯡꯒꯜ, ꯁꯛꯇꯤ, ꯊꯧꯅꯥ ꯃꯗꯨ ꯉꯁꯤ ꯐꯥꯎꯕ ꯍꯟꯗ꯭ꯔꯤ ꯍꯥꯏꯕꯁꯦ ꯉꯁꯤꯒꯤ ꯂꯩꯉꯥꯛ ꯃꯄꯨꯅ ꯈꯪꯕꯤꯌꯨ꯫